ꯃꯤ ꯃꯌꯥꯝ ꯅꯨꯡꯉꯥꯏꯔꯤꯀꯣ? ꯑꯩ ꯅꯨꯃꯤꯠ ꯅꯤꯅꯤꯁꯦ ꯑꯩ ꯍꯛꯆꯥꯡ ꯅꯨꯡꯉꯥꯏꯇꯅ ꯑꯩ ꯌꯨꯝꯗ ꯂꯩꯕꯅꯤꯀꯣ꯫ ꯀꯃꯦꯟꯁꯨ ꯐꯖꯅ ꯔꯤꯄ꯭ꯂꯥꯏ ꯇꯧꯕ ꯉꯝꯗ꯭ꯔꯦ, ꯑꯩ ꯏꯁꯥ ꯅꯨꯡꯉꯥꯏꯇꯕꯒꯤ꯫ ꯍꯧꯖꯤꯛꯁꯦ ꯁꯤ ꯑꯩꯒꯤ ꯅꯥꯇꯣꯟꯁꯤꯁꯨ ꯕ꯭ꯂꯣꯛ ꯇꯧꯕꯀꯣ, ꯑꯗꯨ ꯋꯥ ꯉꯥꯡꯕꯁꯨ ꯅꯨꯡꯉꯥꯏꯇꯦ꯫ ꯏꯁꯥꯁꯦ ꯈꯔ ꯅꯨꯡꯉꯥꯏꯇꯕꯒꯤ ꯑꯩ ꯚꯤꯗꯤꯑꯣ ꯊꯥꯒꯠꯇꯕꯅꯦ꯫ ꯑꯗꯨꯕꯨ ꯉꯁꯤ ꯑꯌꯨꯛꯇ ꯀꯨꯀꯤ ꯅꯨꯄꯥ ꯑꯃꯅ ꯃꯥꯅ ꯚꯤꯗꯤꯑꯣ ꯑꯃ ꯊꯥꯒꯠꯄꯗ ꯑꯩ ꯎꯏꯕ꯫ ꯍꯧꯖꯤꯛ ꯅꯥꯒꯥꯒꯤ ꯁꯤꯐꯥꯏꯒꯤ ꯂꯤꯗꯔ ꯃꯌꯥꯝꯗꯨꯅ, ꯑꯩꯈꯣꯏꯁꯨ ꯚꯤꯗꯤꯑꯣꯗ ꯎꯏꯀꯣ, "ꯑꯩꯈꯣꯏ ꯅꯥꯒꯥꯒꯤ ꯂꯝꯗ ꯆꯪꯂꯛꯀꯅꯨ, ꯑꯩꯈꯣꯏ ꯋꯥꯔꯅꯤꯡ ꯄꯤꯔꯤꯁꯤꯅꯤ, ꯅꯥꯒꯥꯒꯤ ꯂꯝꯗ ꯆꯪꯂꯛꯀꯅꯨ, ꯆꯪꯂꯛꯑꯗꯤ ꯑꯩꯈꯣꯏ ꯗꯤꯐꯦꯟ ꯇꯧꯒꯅꯤ, ꯗꯤꯐꯦꯟ ꯇꯧꯕ ꯃꯇꯝꯗ ꯅꯈꯣꯏ ꯁꯤꯔꯗꯤ ꯑꯩꯈꯣꯏꯕꯨ ꯀꯝꯄ꯭ꯂꯦꯟ ꯇꯧꯒꯅꯨ" ꯍꯥꯏꯕꯒꯤ ꯚꯤꯗꯤꯑꯣꯗꯣ ꯃꯈꯣꯏꯁꯨ ꯎꯔꯦꯅꯀꯣ꯫ ꯃꯗꯨꯒꯤ ꯚꯤꯗꯤꯑꯣꯃꯛꯇꯨ ꯃꯈꯣꯏ ꯎꯕꯗ ꯃꯣꯏ ꯁꯥꯎꯔꯦꯕꯀꯣ, ꯑꯩꯈꯣꯏꯕꯨ ꯅꯥꯒꯥꯒꯤ ꯂꯝꯗ ꯆꯪꯂꯛꯀꯅꯨ ꯍꯥꯏꯅ꯫ ꯑꯩ ꯍꯥꯏꯒꯦ, ꯀꯨꯀꯤꯁꯤꯡ ꯃꯨꯟꯅ ꯇꯥꯎꯀꯣ꯫ ꯍꯧꯖꯤꯛ ꯀꯨꯀꯤ ꯃꯌꯥꯝꯅ ꯁꯤꯔꯤꯕꯁꯦ ꯅꯈꯣꯏꯒꯤ ꯈꯨꯟꯗ ꯑꯩꯈꯣꯏꯅ ꯂꯥꯛꯑꯒ ꯑꯦꯇꯦꯛ ꯇꯧꯕ ꯅꯠꯇꯦꯕꯀꯣ꯫ ꯑꯌꯥꯝꯕ ꯃꯇꯝꯗ ꯑꯌꯥꯝꯕꯒꯤ ꯄ꯭ꯔꯣꯕ꯭ꯂꯦꯝꯁꯦ ꯅꯈꯣꯏꯅ ꯅꯥꯒꯥꯒꯤ ꯈꯨꯟꯗ ꯂꯥꯛꯑꯒ ꯅꯣꯏꯅ ꯑꯦꯇꯦꯛ ꯇꯧꯕ ꯉꯥꯛꯇꯅꯤꯀꯣ꯫ ꯑꯌꯥꯝꯕ ꯅꯣꯏꯅ ꯑꯩꯈꯣꯏꯒꯤ ꯈꯨꯟꯗ ꯂꯥꯛꯑꯒ ꯅꯣꯏꯒꯤ ꯁꯤꯐꯥꯏ ꯃꯌꯥꯝꯗꯣ ꯇ꯭ꯔꯦꯅꯤꯡ ꯄꯥꯁ ꯇꯧꯗꯕꯅꯤꯅ, ꯇ꯭ꯔꯦꯅꯤꯡ ꯐꯖꯅ ꯄꯤꯗꯕꯅꯤꯅ ꯅꯣꯡꯃꯩ ꯀꯥꯞꯄꯁꯨ ꯍꯩꯇꯕꯒꯤ ꯂꯝꯗ ꯂꯥꯛꯑꯒ ꯁꯤꯕ꯫ ꯅꯣꯏꯒꯤ ꯃꯤ ꯑꯃꯨꯛ ꯍꯦꯛ ꯁꯤꯔꯒꯅ ꯑꯩꯈꯣꯏꯕꯨ ꯀꯟꯗꯦꯝ ꯍꯦꯛ ꯇꯧꯔꯛꯄ꯫ They kill innocent꯫ ꯀꯨꯀꯤꯅ ꯆꯤꯟ ꯊꯤꯕꯁꯨ ꯑꯩ ꯍꯥꯏꯅꯤꯡꯗꯕꯅꯤ, ꯑꯗꯨꯕꯨ ꯅꯈꯣꯏꯒꯤ ꯆꯤꯟ ꯊꯤꯕꯁꯦ ꯑꯩ ꯑꯗꯨꯝ ꯉꯥꯡꯗ꯭ꯔꯗꯤ ꯌꯥꯗꯕꯀꯣ꯫ ꯍꯧꯖꯤꯛꯁꯦ ꯀꯩꯗꯧꯔꯦ? ꯊꯥꯗꯧ ꯑꯩꯈꯣꯏꯁꯦ ꯍꯧꯖꯤꯛ ꯃꯤꯗꯤꯌꯥꯗ ꯉꯥꯡꯕ ꯍꯧꯔꯦꯀꯣ꯫ ꯅꯍꯥꯟꯈꯩꯗꯒꯤ ꯊꯥꯗꯧ ꯀꯝꯃ꯭ꯌꯨꯅꯤꯇꯤꯗꯤ ꯑꯩꯈꯣꯏ ꯑꯉꯥꯡ ꯑꯣꯏꯔꯤꯉꯩꯗ ꯔꯦꯗꯤꯑꯣꯗ ꯄ꯭ꯔꯣꯒ꯭ꯔꯥꯝ ꯃꯈꯜ ꯃꯌꯥꯝ ꯂꯥꯛꯑꯦꯀꯣ꯫ ꯔꯣꯡꯃꯩꯒꯁꯨ ꯂꯥꯛꯑꯦ, ꯀꯨꯀꯤꯒꯁꯨ ꯂꯥꯛꯑꯦ, ꯊꯥꯗꯧꯒꯤꯁꯨ ꯂꯥꯛꯑꯦꯀꯣ꯫ ꯑꯉꯥꯡ ꯑꯣꯏꯔꯤꯉꯩꯗ ꯑꯩꯈꯣꯏ ꯔꯦꯗꯤꯑꯣ ꯇꯥꯔꯒ ꯂꯥꯛꯄꯅꯦ꯫ ꯊꯥꯗꯧꯁꯦ ꯀꯨꯀꯤ ꯅꯠꯇꯦꯕ꯫ ꯃꯣꯏꯁꯦ ꯀꯨꯀꯤꯅ ꯊꯥꯗꯧꯁꯦ by force at gun point ꯀꯨꯀꯤꯗ ꯂꯩꯇꯕ ꯌꯥꯗꯦ ꯍꯥꯏꯅ ꯅꯣꯏ ꯐꯣꯔꯁ ꯇꯧꯕꯅꯦꯕ꯫ ꯑꯩꯈꯣꯏ ꯂꯣꯏꯅ ꯈꯪꯉꯦꯀꯣ, ꯀꯨꯀꯤ ꯁꯛꯊꯨꯁꯥ꯫ ꯅꯆꯤꯟ ꯊꯤꯕꯒꯤ ꯀ꯭ꯂꯦꯝꯗ ꯇꯧꯔꯛꯀꯅꯨꯕ꯫ ꯅꯣꯏꯅ ꯄꯥꯁꯇꯔ ꯑꯍꯨꯝꯗꯨꯁꯨ ꯍꯥꯠꯂꯒ ꯃꯣꯏꯅ ꯀꯨꯀꯤꯗ ꯂꯩꯅꯤꯡꯗꯦ ꯍꯥꯏꯅ ꯃꯣꯏꯅ ꯇꯧꯕꯒꯤ ꯅꯣꯏ ꯁꯥꯎꯅꯤꯡꯗꯅ ꯅꯣꯏꯅ ꯍꯥꯠꯄꯤꯔꯒ ꯑꯩꯈꯣꯏ ꯅꯥꯒꯥꯗ ꯍꯦꯛ ꯇꯥꯏꯅꯔꯛꯄ꯫ ꯁꯤꯅꯤ ꯃꯆꯤꯟ ꯊꯤꯕ ꯆꯥꯡꯅ ꯀꯨꯀꯤꯅꯅꯦ꯫ ꯅꯣꯏ ꯃꯁꯦꯟꯅꯁꯨ ꯅꯣꯏꯒꯤ ꯖꯥꯇꯤ ꯑꯣꯏꯅꯤꯡꯗꯕꯗꯣ ꯅꯔꯝ ꯆꯠꯄꯗꯅꯦ ꯍꯥꯏꯕꯗꯣ ꯈꯤꯇꯪ ꯌꯦꯡꯉꯨ ꯍꯥꯏꯕꯅꯤꯗ꯫ ꯂꯤꯗꯔ ꯃꯌꯥꯝꯁꯨ, ꯀꯨꯀꯤ ꯂꯤꯗꯔ ꯃꯌꯥꯝꯁꯨ, ꯅꯣꯏ ꯂꯥꯏꯔꯤꯛ ꯂꯥꯏꯁꯨ ꯍꯩꯕ ꯃꯌꯥꯝꯁꯨ ꯌꯥꯎꯋꯦꯀꯣ ꯀꯨꯀꯤꯒꯤ ꯃꯔꯛꯁꯤꯗ꯫ ꯂꯥꯏꯔꯤꯛ ꯂꯥꯏꯁꯨ ꯍꯩꯕꯁꯨ ꯌꯥꯝ ꯃꯌꯥꯝ ꯌꯥꯎꯋꯦꯕ꯫ ꯑꯆꯨꯝꯕꯗꯣ ꯉꯥꯡꯉꯨ꯫ ꯅꯣꯏ ꯃꯥꯏ ꯄꯥꯛꯅꯤꯡꯉꯗꯤꯅꯦ꯫ ꯍꯧꯖꯤꯛꯁꯦ ꯑꯩꯈꯣꯏ ꯅꯥꯒꯥꯁꯦ ꯕ꯭ꯔꯦꯀꯤꯡ ꯄꯣꯏꯟ ꯌꯧꯔꯕꯅꯦꯕ꯫ ꯍꯧꯖꯤꯛꯇꯤ ꯉꯥꯛꯄꯤꯕ ꯁꯨꯡꯉꯝ ꯉꯝꯃꯣꯏ꯫ ꯍꯧꯖꯤꯛꯇꯤ ꯅꯈꯣꯏ ꯀꯨꯀꯤ ꯃꯌꯥꯝꯅ ꯆꯠꯈꯤꯕ 1993ꯒꯤ ꯃꯇꯝꯗꯨꯗꯒꯤ ꯑꯗꯨꯒꯤ ꯂꯥꯟꯒꯤ ꯃꯔꯝꯗꯁꯨ ꯅꯣꯏ ꯄꯨꯁꯜꯂꯒ ꯍꯧꯖꯤꯛꯁꯦ ꯑꯗꯨꯒꯤ ꯃꯇꯥꯡꯗ ꯅꯣꯏ ꯁꯥꯎꯕꯀꯣ꯫ ꯃꯤ ꯍꯥꯏꯕꯁꯦ we have to move on꯫ ꯆꯠꯈꯤꯕ ꯊꯧꯗꯣꯛꯇ ꯃꯣꯏ ꯋꯥꯈꯜ ꯑꯗꯨꯝ ꯂꯩꯔꯗꯤ ꯃꯅꯤꯄꯨꯔꯁꯦ ꯄꯤꯁ ꯂꯩꯒꯗ꯭ꯔꯕ? ꯍꯧꯖꯤꯛ ꯖꯔꯃꯅꯤꯁꯦ more than 6 million Jews ꯃꯣꯏꯅ ꯍꯥꯠꯄꯅꯤꯀꯣ꯫ ꯑꯗꯨꯒꯤ ꯃꯥꯏꯟꯁꯦꯠꯇꯣ ꯑꯩꯈꯣꯏ ꯍꯧꯖꯤꯛ ꯂꯩꯔꯗꯤ ꯖꯔꯃꯅꯤꯁꯦ ꯄꯤꯁ ꯂꯩꯒꯗ꯭ꯔꯥ? ꯆꯠꯈꯤꯕ ꯊꯧꯗꯣꯛꯇꯨꯗ ꯀꯥꯎꯊꯣꯛꯑꯁꯤꯕ ꯑꯩꯈꯣꯏꯁꯨ, ꯅꯣꯏ ꯀꯨꯀꯤꯁꯨ ꯀꯣ꯫ ꯃꯤꯒꯤ ꯂꯝꯁꯤꯗ ꯅꯣꯏ ꯏꯪ ꯆꯤꯛꯅ ꯂꯩꯅꯤꯡꯉꯗꯤ, ꯃꯤꯒꯤ ꯂꯝꯗ ꯂꯥꯛꯑꯒ ꯅꯥꯒꯥꯅ ꯇꯧꯈꯤꯕꯗꯣ ꯅꯣꯏ ꯑꯗꯨꯝ ꯅꯣꯏ ꯊꯤꯔꯒ ꯆꯠꯈꯤꯕꯒꯤ ꯊꯧꯗꯣꯛꯇꯣ ꯑꯃꯨꯛ ꯄꯨꯔꯛꯀꯅꯨꯕ ꯁꯤꯗ꯫ ꯃꯅꯤꯄꯨꯔꯗ ꯅꯣꯏ ꯏꯪ ꯆꯤꯛꯅ ꯅꯣꯏ ꯂꯩꯅꯤꯡꯉꯗꯤꯅꯦ, ꯃꯅꯤꯄꯨꯔ ꯂꯝꯁꯤꯗ ꯅꯣꯏ ꯂꯩꯅꯤꯡꯉꯗꯤ ꯍꯝꯕꯜ ꯗꯥꯎꯟ ꯇꯧꯕ, ꯈꯪꯉꯕ? ꯅꯥꯒꯥꯒꯤ ꯂꯝꯗ ꯂꯥꯛꯑꯦ, ꯏꯇꯣꯝꯇ ꯁꯤꯖꯔꯦ꯫ ꯃꯤ ꯍꯥꯠꯄ ꯐꯪꯗꯕꯅꯤꯅ ꯍꯨꯏ ꯐꯥꯎ ꯍꯥꯠꯂꯦ, ꯁꯥ ꯐꯥꯎ ꯍꯥꯠꯂꯦ꯫ ꯀꯔꯝꯕ ꯁꯤꯐꯥꯏ, ꯀꯔꯝꯕ ꯅꯣꯔꯃꯦꯜ ꯃꯤꯂꯤꯇꯦꯟꯅꯁꯨ ꯍꯨꯏ ꯍꯥꯠꯄ꯭ꯔꯥ ꯂꯥꯟ ꯃꯇꯝꯁꯤꯗ? ꯍꯥ? ꯃꯗꯨꯒꯤ ꯍꯨꯏꯗꯨꯅ ꯅꯣꯏꯕꯨ ꯆꯤꯛꯄꯤꯔꯕ꯭ꯔꯥ? ꯃꯗꯨꯒꯤ ꯁꯟꯗꯨꯅ ꯅꯣꯏꯒꯤ ꯌꯨꯝꯗ ꯊꯨꯒꯥꯏꯕꯤꯈ꯭ꯔꯕ? ꯀꯨꯀꯤꯒꯤ ꯃꯥꯏꯟꯁꯦꯠꯁꯦ ꯁꯥꯗ ꯐꯥꯎ ꯅꯨꯡꯁꯤꯕ ꯄꯣꯛꯇꯕꯅꯤꯅꯦ꯫ ꯍꯨꯏꯊꯨ ꯁꯛꯊꯨꯒꯤ ꯀꯨꯀꯤ ꯃꯌꯥꯝꯁꯦ ꯅꯈꯣꯏ ꯃꯥꯏ ꯄꯥꯛꯄ ꯁꯨꯡꯑꯣꯏ ꯑꯣꯏꯔꯣꯏꯀꯣ꯫ ꯁꯤ ꯑꯩ ꯑꯝꯇ ꯍꯦꯛ ꯍꯥꯏꯒꯦ꯫ ꯅꯥꯒꯥꯒꯤ ꯂꯝꯗꯅꯦ ꯂꯥꯛꯀꯅꯨ꯫ ꯅꯣꯡꯃꯩ ꯀꯥꯞꯄ ꯍꯩꯇ꯭ꯔꯗꯤ ꯂꯥꯛꯀꯅꯨꯕ꯫ ꯑꯩꯈꯣꯏ ꯍꯧꯖꯤꯛ ꯅꯥꯒꯥꯒꯤ ꯚꯣꯂꯨꯟꯇꯤꯌꯔꯁ ꯃꯌꯥꯝꯁꯦ ꯏ ꯀꯥꯔ ꯂꯩꯕꯅꯦꯕꯀꯣ꯫ ꯑꯩꯁꯨ ꯃꯇꯦꯡ ꯄꯥꯡꯒꯅꯦꯕ꯫ ꯑꯩꯈꯣꯏꯒꯤ ꯖꯥꯇꯤ ꯍꯥꯏꯔꯗꯤ ꯁꯤꯁꯨ ꯌꯥꯏ꯫ ꯑꯩꯁꯨ ꯃꯤꯗꯤꯌꯥꯁꯨ ꯑꯗꯨꯝ ꯉꯥꯡꯉꯒ ꯂꯩꯒꯅꯤ꯫ ꯃꯊꯧ ꯇꯥꯔꯗꯤ ꯂꯥꯛꯁꯨ ꯂꯥꯛꯀꯅꯤ꯫ ꯀꯨꯀꯤꯁꯦ ꯍꯦꯟꯃꯜꯂꯦꯕ ꯅꯆꯤꯟ ꯊꯤꯕꯁꯤꯀꯣ꯫ ꯅꯍꯥꯟꯈꯩꯁꯨ ꯃꯣꯏꯒꯤ ꯂꯤꯗꯔ ꯑꯍꯨꯝꯗꯨꯅ ꯂꯥꯏꯚ ꯀꯟꯐꯔꯦꯟꯁꯇ ꯆꯨꯔꯨꯞ ꯊꯛꯄꯗꯣ ꯎꯕ꯭ꯔꯥ? ꯑꯗꯨꯒꯨꯝꯕ ꯂꯤꯗꯔꯗꯨꯅ ꯂꯤꯗꯔ ꯄꯨꯔꯕꯅꯤꯅ ꯀꯨꯀꯤꯁꯦ ꯀꯔꯝꯕ ꯑꯐꯕ ꯂꯥꯛꯀꯗꯒꯦꯕ? ꯄ꯭ꯔꯦꯁ ꯀꯟꯐꯔꯦꯟꯁ ꯃꯤꯗꯤꯌꯥꯗ ꯆꯨꯔꯨꯞ ꯊꯛꯄꯗꯣ ꯀꯨꯀꯤ ꯂꯤꯗꯔ ꯑꯃꯅ ꯂꯝꯆꯠ ꯂꯩꯇꯕꯀꯣ, ꯃꯤꯒꯤ ꯂꯝꯆꯠ ꯆꯠꯇꯕ, ꯏꯀꯥꯏ ꯈꯪꯗꯕ ꯀꯨꯀꯤ ꯍꯥꯏꯕ ꯖꯥꯇꯤꯁꯦ ꯀꯩꯗꯧꯅꯨꯡꯁꯨꯅꯦ ꯂꯥꯏꯐꯇ ꯐꯥꯎ ꯃꯣꯏ ꯃꯦꯅꯔꯗꯣ ꯎꯠꯍꯟꯕ ꯉꯝꯗꯦꯕ꯫ ꯀꯨꯀꯤꯒꯤ ꯃꯦꯟꯇꯥꯂꯤꯇꯤꯁꯦ꯫ ꯃꯗꯨꯒꯨꯝꯕ ꯃꯤꯗꯨꯅ ꯂꯤꯗꯔ ꯄꯨꯔꯕꯅꯤꯅ, ꯂꯤꯗꯔ ꯑꯣꯏꯔꯕꯅꯤꯅ ꯀꯨꯀꯤꯁꯦ ꯄꯨꯡꯀꯥꯏ ꯀꯥꯏꯔꯦ꯫ ꯅꯣꯡꯃꯩꯁꯨ ꯀꯥꯞꯄ ꯍꯩꯇ꯭ꯔꯦ꯫ ꯄꯣꯄꯤ ꯀꯅꯤ ꯀꯥꯞ ꯀꯥꯞꯔꯒ ꯂꯥꯟ ꯆꯠꯂꯦ, ꯅꯣꯏ ꯉꯝꯗ꯭ꯔꯦ꯫ ꯗ꯭ꯔꯛꯇ ꯅꯤꯁꯥ ꯀꯥꯔꯕꯅꯤꯅ ꯅꯣꯡꯃꯩ ꯀꯥꯞꯁꯨ ꯍꯩꯇ꯭ꯔꯦꯅ꯫ ꯅꯇꯣꯝꯇ ꯁꯤꯖꯔꯦ, ꯑꯃꯨꯛ ꯀꯟꯗꯦꯝ ꯇꯧꯔꯛꯀꯅꯤ, ꯏꯅꯣꯁꯦꯟ, ꯏꯅꯣꯁꯦꯟ꯫ ꯅꯣꯡꯃꯩ ꯄꯥꯏꯔꯗꯤ ꯅꯣꯠ ꯁꯤꯚꯤꯂꯤꯌꯟ, ꯅꯣꯡꯃꯩ ꯄꯥꯏꯔꯗꯤ ꯃꯤꯂꯤꯇꯦꯟꯁꯅꯤ꯫ ꯌꯨꯅꯤꯐꯣꯔꯝ ꯍꯥꯞꯄꯒ ꯕꯣꯝ ꯄꯨꯔꯒ ꯅꯣꯡꯃꯩ ꯄꯥꯏꯕꯗ ꯑꯗꯨꯕꯨ ꯀꯔꯝꯕ ꯁꯤꯚꯤꯂꯤꯌꯟꯅꯣꯕ? ꯍꯥ? ꯅꯣꯏꯁꯨ ꯂꯥꯏꯔꯤꯛ ꯍꯩꯇꯕ꯭ꯔꯣ? ꯁ꯭ꯀꯨꯜ ꯀꯥꯔꯛꯇꯕ꯭ꯔꯣ ꯅꯣꯏꯁꯦ? ꯏꯪꯂꯤꯁ ꯌꯥꯝ ꯂꯣꯟꯈꯤꯗꯥꯏꯅꯦ, ꯍꯥ? ꯅꯥꯒꯥꯒꯤ ꯈꯨꯟꯗ ꯂꯥꯛꯑꯒ ꯅꯣꯡꯃꯩ ꯀꯥꯞꯄ ꯍꯩꯇꯕꯅ ꯑꯃꯨꯛ ꯁꯤꯕ꯫ ꯍꯧꯖꯤꯛ ꯀꯩꯗꯧꯔꯦ? ꯀꯨꯀꯤꯒꯤ ꯑꯁꯤꯕ ꯍꯛꯆꯥꯡꯁꯦ, ꯀꯨꯀꯤꯒꯤ ꯗꯦꯊ ꯇꯣꯜꯁꯦ ꯑꯗꯨꯝ ꯔꯥꯏꯁ ꯇꯧꯋꯤꯀꯣ꯫ ꯑꯩꯈꯣꯏꯅ ꯍꯥꯠꯇ꯭ꯔꯁꯨ ꯃꯇꯣꯝꯇ ꯁꯤꯖꯕ ꯀꯣ, ꯗ꯭ꯔꯒ ꯑꯣꯚꯔꯗꯣꯁ ꯇꯧꯔꯒ ꯁꯤꯖꯕ꯫ ꯀꯔꯃꯅ ꯌꯥꯗꯕꯅꯤ ꯀꯨꯀꯤꯁꯥ꯫ ꯑꯩꯒꯤ ꯀꯣꯃꯦꯟꯗ ꯑꯩ ꯍꯥꯏꯅꯤꯡꯗꯕꯅꯤ, ꯀꯨꯀꯤ ꯅꯨꯄꯤ, ꯀꯨꯀꯤ ꯅꯨꯄꯥꯒꯤ ꯂꯝꯆꯠ ꯃꯌꯥꯝꯗꯣ ꯑꯩ ꯃꯤꯗꯤꯌꯥꯗ ꯑꯩ ꯎꯠꯅꯤꯡꯗꯦꯕꯀꯣ꯫ ꯅꯣꯏꯅ ꯑꯩꯕꯨ ꯆꯦꯂꯦꯟꯖ, don't try me꯫ ꯑꯩꯉꯣꯟꯗ ꯂꯣꯏ ꯄ꯭ꯔꯨꯐ ꯂꯩꯀꯣ꯫ ꯅꯈꯣꯏ ꯍꯧꯖꯤꯛ ꯊꯥꯗꯧꯒꯤ ꯃꯤꯁꯦ ꯅꯍꯥꯟꯉꯩꯗꯤ ꯑꯩꯈꯣꯏ ꯑꯉꯥꯡ ꯑꯣꯏꯔꯤ, ꯀ꯭ꯂꯥꯁ 1, 2 ꯀꯥꯔꯤꯉꯩꯗꯒꯤ ꯔꯦꯗꯤꯑꯣꯗꯁꯨ ꯔꯣꯡꯃꯩꯒꯤꯁꯨ ꯂꯥꯛꯑꯦ, ꯄꯩꯇꯩꯒꯤꯁꯨ ꯂꯥꯛꯑꯦ, ꯃꯥꯎꯒꯤꯁꯨ ꯂꯥꯛꯑꯦ, ꯄ꯭ꯔꯣꯒ꯭ꯔꯥꯝ ꯃꯊꯪ, ꯃꯊꯪ, ꯃꯊꯪ꯫ ꯑꯗꯨꯗ ꯀꯨꯀꯤꯒ ꯈꯣꯡꯁꯥꯏꯒꯤ ꯄ꯭ꯔꯣꯒ꯭ꯔꯥꯝ ꯇꯣꯉꯥꯟꯅ ꯂꯥꯛꯏꯀꯣ, ꯊꯥꯗꯧꯒꯤ ꯇꯣꯉꯥꯟꯅ ꯂꯥꯛꯏꯕ꯫ ꯁꯤꯅ ꯇꯥꯛꯄꯗꯤ ꯊꯥꯗꯧꯁꯦ ꯀꯨꯀꯤ ꯅꯠꯇꯦꯕ꯫ ꯀꯨꯀꯤ ꯁꯛꯊꯨ ꯃꯌꯥꯝꯗꯨꯅ ꯃꯣꯏꯒꯤ ꯃꯤꯁꯦ ꯈꯔ ꯌꯥꯝꯅ, ꯃꯤꯁꯦ ꯂꯩꯇꯕꯅꯤꯅ ꯊꯥꯗꯧꯁꯦ ꯃꯣꯏꯒꯤ ꯑꯝꯕ꯭ꯔꯦꯂꯥꯗ ꯂꯩꯍꯟꯗꯕ ꯌꯥꯗꯦ ꯍꯥꯏꯅ at gun point by force ꯊꯥꯗꯧꯁꯦ ꯅꯣꯏꯅ ꯄꯨꯁꯤꯟꯕꯅꯦꯕ꯫ ꯑꯗꯣ ꯈꯪꯉꯦ꯫ ꯍꯧꯖꯤꯛꯇꯤ ꯀꯩꯗꯧꯔꯦ? ꯍꯥ? ꯊꯥꯗꯧ ꯃꯌꯥꯝꯁꯦ ꯍꯧꯖꯤꯛ ꯉꯥꯡꯕ ꯍꯧꯔꯦꯗꯅ꯫ ꯀꯨꯀꯤꯒꯤ ꯆꯤꯟ ꯊꯤꯕꯁꯦ ꯀꯣꯐꯤꯟꯗ ꯍꯥꯞꯂ ꯐꯥꯎꯅꯦ꯫ ꯆꯤꯟ ꯊꯤꯔꯒ ꯑꯗꯨꯝ ꯆꯠꯂꯦ ꯀꯨꯀꯤꯅ ꯇꯧꯔꯤꯁꯦ꯫ ꯅꯃꯥꯏꯗꯣ ꯈꯔ ꯏꯀꯥꯏꯕ ꯈꯪꯉꯣ ꯉꯁꯤ꯫ ꯑꯩꯁꯦ ꯁꯥꯔꯁ ꯅꯨꯡꯉꯥꯏꯇꯦꯀꯣ ꯈꯔ꯫ ꯑꯩ ꯊꯤ ꯆꯩꯒꯦ ꯇꯧꯕꯅꯦ ꯀꯨꯀꯤ ꯃꯌꯥꯝꯗꯣ꯫ ꯏꯀꯥꯏꯕ ꯈꯪꯗꯦꯕ ꯅꯣꯏꯁꯦꯀꯣ, ꯍꯥ? ꯅꯊꯤꯕꯣꯡ ꯆꯥꯅꯤꯡꯉꯥꯏ ꯂꯩꯇ ꯐꯥꯎ ꯅꯣꯏꯁꯦ ꯃꯤ ꯎꯁꯤꯠꯇꯦꯕꯀꯣ꯫ ꯅꯠꯇ꯭ꯔꯥ? ꯂꯥꯟ ꯇꯧꯕ ꯍꯩꯇ꯭ꯔꯗꯤ ꯇꯧꯒꯅꯨꯅꯦꯍꯦ꯫ ꯅꯍꯥꯟꯁꯨ ꯇꯥꯡꯈꯨꯜ ꯅꯥꯒꯥꯒꯤ ꯚꯤꯂꯦꯖ ꯂꯥꯛꯑꯒ ꯌꯨꯝ ꯃꯩ ꯊꯥꯔꯒ ꯃꯣꯏꯅ ꯂꯥꯎꯔꯕ ꯂꯦꯡꯒ꯭ꯋꯦꯖꯇꯣ ꯑꯗꯣ ꯕꯔꯃꯥꯒꯤ ꯂꯣꯟꯅꯦꯕ꯫ ꯌꯦꯡꯉꯣ, ꯃꯅꯤꯄꯨꯔ ꯂꯥꯛꯄ ꯃꯌꯥꯝꯁꯦ ꯃꯅꯤꯄꯨꯔꯒꯤ ꯃꯤ ꯅꯠꯇꯦꯕ, ꯕꯔꯃꯥꯒꯤ ꯃꯤ ꯈꯛꯇ ꯀꯨꯀꯤ ꯃꯤꯂꯤꯇꯦꯟ ꯃꯌꯥꯝꯁꯦ꯫ ꯅꯦꯝꯆꯥ ꯀꯤꯞꯖꯦꯟꯅ ꯅꯝꯕꯔ 1 ꯁꯛꯊꯨ ꯅꯨꯄꯤꯗꯣ꯫ ꯃꯅꯤꯄꯨꯔꯒꯤ ꯂꯣꯟꯁꯨ ꯍꯩꯇꯕ, ꯕꯔꯃꯥꯗꯒꯤ ꯂꯥꯛꯄꯅꯤꯅ ꯔꯦꯐ꯭ꯌꯨꯖꯤꯅꯤꯅꯀꯣ, ꯃꯅꯤꯄꯨꯔꯤ ꯃꯣꯏ ꯉꯥꯡꯗꯦꯕ, ꯃꯣꯏ ꯂꯥꯎꯔꯤꯗꯣ, ꯃꯩ ꯊꯥꯔꯒ ꯂꯥꯎꯕꯗꯣꯀꯣ, ꯕꯔꯃꯥꯒꯤ ꯂꯣꯟꯗ ꯃꯣꯏ ꯂꯥꯎꯋꯦꯕ꯫ ꯑꯗꯨꯅ ꯇꯥꯛꯄꯗꯤ ꯀꯨꯀꯤꯁꯦ ꯕꯔꯃꯥꯗꯒꯤ ꯂꯥꯛꯄꯅꯦꯕ, ꯃꯩꯇꯩꯂꯣꯟ ꯃꯣꯏ ꯈꯪꯗꯦꯕ꯫ ꯁꯤꯅꯦ꯫ ꯅꯦꯝꯆꯥ ꯀꯤꯞꯖꯦꯟꯅ ꯉꯔꯥꯡ ꯈꯛꯇꯛ ꯂꯥꯛꯑꯒ ꯃꯅꯤꯄꯨꯔꯁꯦ ꯑꯐꯥꯎ ꯁꯥꯔꯒ ꯃꯥꯅ ꯗꯤꯄ꯭ꯌꯨꯇꯤ CM ꯄꯨꯔꯒ ꯃꯥꯒꯤ ꯃꯊꯨꯟꯗꯣ ꯄꯨꯝꯗ꯭ꯔꯤ ꯐꯥꯎꯅꯦ ꯐꯝꯈꯤꯁꯅꯨ꯫ ꯅꯦꯝꯆꯥ ꯀꯤꯞꯖꯦꯟ, ꯅꯪꯒꯤꯁꯨ ꯃꯇꯝ ꯂꯥꯛꯀꯅꯤꯀꯣ꯫ ꯅꯪ ꯅꯨꯄꯤ ꯑꯃꯅꯤ꯫ ꯅꯨꯄꯤ ꯑꯃ ꯑꯣꯏ ꯑꯣꯏ ꯅꯪꯁꯦ ꯃꯤ ꯍꯥꯠꯄ ꯉꯝꯕ ꯅꯪꯁꯦ꯫ ꯂꯩꯔꯝꯃꯨꯀꯣ꯫ ꯅꯪꯒꯤ ꯄꯣꯂꯤꯇꯤꯛꯁꯇꯨ ꯅꯪ ꯀꯌꯥꯃꯨꯛ ꯀꯨꯏꯅ ꯆꯠꯀꯅꯤ ꯍꯥꯏꯕꯁꯦ ꯌꯦꯡꯁꯦꯕ꯫ ꯏꯁꯣꯔ ꯂꯩꯀꯣ꯫ ꯑꯆꯨꯝꯕ ꯇꯧ, ꯑꯆꯨꯝꯕ ꯇꯧꯗ꯭ꯔꯗꯤ ꯅꯪ ꯁꯤꯖꯈꯤꯅꯤ꯫ ꯏꯁꯣꯔꯅ ꯀꯔꯃ ꯄꯤꯔꯛꯀꯅꯦꯕ꯫ ꯏꯁꯣꯔꯅ ꯋꯥꯌꯦꯜꯂꯛꯀꯅꯤꯕ ꯅꯣꯏꯁꯤꯀꯣ꯫ ꯅꯣꯏ ꯒ꯭ꯌꯥꯟ, ꯍꯧꯖꯤꯛꯁꯦ ꯃꯇꯝ ꯂꯥꯛꯈ꯭ꯔꯕꯅꯤ꯫ ꯀꯨꯀꯤꯁꯦ ꯃꯨꯠꯅꯤꯡꯉꯥꯏꯁꯦ ꯃꯇꯝ ꯂꯥꯛꯑꯦꯕ꯫ ꯀꯧꯕ꯭ꯔꯨ ꯆꯤꯡꯗ ꯂꯥꯛꯑꯒ ꯀꯨꯀꯤꯁꯦ ꯁꯤꯒꯅꯤ ꯍꯥꯏꯌꯦ꯫ ꯍꯧꯖꯤꯛ ꯃꯇꯝꯗꯣ ꯂꯥꯛꯈ꯭ꯔꯕꯅꯤ꯫ ꯅꯣꯏ ꯌꯦꯡꯉꯨ, ꯑꯩꯅ ꯉꯥꯡꯕꯁꯦ ꯅꯣꯏ ꯇꯥꯅꯤꯡꯗꯕꯁꯨ ꯑꯣꯏꯔꯝꯒꯅꯤꯀꯣ, ꯇꯥꯅꯤꯡꯉꯝꯃꯣꯏ꯫ ꯑꯆꯨꯝꯕꯗꯣ ꯍꯥꯏꯔꯕꯅꯤꯅ꯫ ꯀꯨꯀꯤꯒꯤ ꯍꯤꯁꯇ꯭ꯔꯤ ꯑꯩ ꯍꯥꯏꯐꯦꯠ ꯈꯪꯉꯦꯀꯣ꯫ ꯑꯩꯈꯣꯏ ꯑꯉꯥꯡ ꯑꯣꯏꯔꯤꯉꯩꯗꯤ ꯀꯨꯀꯤꯒꯤ ꯍꯤꯁꯇ꯭ꯔꯤꯁꯦ ꯑꯩꯈꯣꯏ ꯇꯝꯂꯛꯑꯦ ꯁ꯭ꯀꯨꯜꯗꯒꯤꯀꯣ, ꯑꯣꯖꯥꯗ ꯆꯪꯉꯛꯑꯦ꯫ ꯀꯨꯀꯤꯁꯦ 19ꯗꯒꯤ ꯂꯥꯛꯄꯅꯦ ꯃꯅꯤꯄꯨꯔꯁꯤꯗꯀꯣ, 19 ꯁꯦꯟꯆꯨꯔꯤꯗꯒꯤ꯫ ꯀꯨꯀꯤꯂꯦꯟ, ꯀꯨꯀꯤꯂꯦꯟ ꯍꯥꯏꯕꯁꯦ ꯅꯣꯏꯒꯤ ꯂꯝ ꯂꯩꯇꯦꯕ ꯁꯤꯗ꯫ ꯅꯣꯏꯒꯤ ꯂꯝ ꯇꯥꯟꯅꯤꯡꯉꯅ ꯕꯔꯃꯥ ꯆꯠꯂꯒ ꯇꯥꯜꯂꯨꯔꯣꯕ ꯑꯗꯨꯗ꯫ ꯅꯣꯏꯒꯤ ꯂꯝꯗꯨꯗ, ꯅꯣꯏꯒꯤ ꯍꯧꯔꯛꯐꯝ ꯕꯔꯃꯥꯗꯨꯗꯅꯦ, ꯑꯗꯨ ꯀꯨꯀꯤꯂꯦꯟ ꯇꯥꯜꯂꯣꯕ꯫ ꯃꯅꯤꯄꯨꯔꯁꯤꯗꯤ ꯑꯩꯈꯣꯏꯒꯤ ꯂꯝꯅꯦ, ꯃꯩꯇꯩ ꯅꯥꯒꯥꯒꯤ ꯂꯝꯅꯦꯕ ꯁꯤꯁꯦ꯫ ꯆꯨꯔꯥꯆꯥꯟꯄꯨꯔ, ꯀꯥꯡꯄꯣꯛꯄꯤ ꯃꯌꯥꯝꯁꯦ ꯑꯩꯈꯣꯏ ꯃꯩꯇꯩ ꯅꯥꯒꯥꯒꯤ ꯂꯝꯅꯦꯕ꯫ ꯑꯩꯈꯣꯏꯅ ꯅꯈꯣꯏꯕꯨ ꯂꯩꯍꯟꯕꯅꯦ, ꯅꯣꯏ ꯂꯩꯐꯝ ꯂꯩꯇꯕꯒꯤ ꯄꯥꯔꯃꯤꯁꯟ ꯄꯤꯔꯒ, ꯇꯦꯛꯁ ꯊꯤꯔꯒ ꯑꯩꯈꯣꯏꯅ ꯂꯩꯍꯟꯕꯅꯦ ꯅꯣꯏꯕꯨꯀꯣ꯫ ꯀꯨꯀꯤ ꯃꯌꯥꯝꯁꯤ ꯒ꯭ꯌꯥꯟ ꯇꯥꯎꯀꯣ꯫ ꯍꯤꯁꯇ꯭ꯔꯤꯅ ꯐꯥꯎ ꯁꯤ ꯂꯣꯠꯄ ꯉꯝꯗꯕ ꯋꯥꯐꯝꯅꯦ ꯁꯤꯁꯦ꯫ ꯈꯪꯉꯕ? ꯔꯤꯁꯥꯔꯆ ꯇꯧꯋꯣ꯫ ꯅꯃꯥꯏ ꯃꯊꯨꯒꯤ ꯀꯨꯀꯤꯂꯦꯟꯗ ꯑꯗꯨꯝ ꯍꯥꯏꯔꯛꯀꯅꯨꯀꯣ, ꯀꯣꯃꯦꯟꯗꯀꯣ꯫ ꯅꯃꯥꯏꯗ ꯏꯀꯥꯏꯗ꯭ꯔꯣ? ꯍꯥ? ꯍꯧꯖꯤꯛꯇꯤ ꯃꯀ꯭ꯔꯥꯡꯒꯤ ꯃꯤꯡꯁꯨ ꯑꯩꯁꯨ ꯈꯪꯈ꯭ꯔꯦ꯫ ꯂꯥꯛꯑꯣꯅꯦ, ꯅꯪꯒꯤ ꯃꯀ꯭ꯔꯥꯡꯗꯣ ꯊꯨꯒꯥꯏꯕꯤꯒꯦꯅꯦ, ꯅꯪꯒꯤ ꯃꯀ꯭ꯔꯥꯡꯗꯣ꯫ ꯏꯀꯥꯏ ꯈꯪꯗꯕ ꯅꯈꯣꯏꯒꯨꯝꯕ, ꯅꯃꯥ ꯅꯄꯥ ꯃꯁꯛ ꯈꯪꯗꯕ ꯅꯈꯣꯏꯅꯅꯦ, ꯑꯗꯨꯒꯨꯝꯕ ꯋꯥꯍꯩꯗꯣ ꯍꯥꯏꯒꯅꯨꯕ꯫ ꯑꯩꯅ ꯈꯨꯝꯃꯛꯑꯗꯤ ꯅꯣꯏ ꯇꯥꯕ ꯉꯝꯃꯣꯏ꯫ ꯈꯪꯉꯕ? ꯅꯨꯄꯥ ꯑꯃ ꯑꯣꯏꯅ ꯅꯣꯏꯁꯦ ꯑꯩꯕꯨ ꯃꯀ꯭ꯔꯪ ꯃꯀ꯭ꯔꯪ ꯀꯧꯔꯗꯣ꯫ ꯑꯩꯗꯤ ꯅꯍꯥꯟꯈꯩꯗꯤ ꯃꯤꯅꯤꯡ ꯈꯪꯕꯤꯗꯕ꯫ ꯍꯧꯖꯤꯛꯇꯤ ꯈꯪꯉꯦꯗꯅ꯫ ꯑꯗꯨꯒꯨꯝꯕ ꯇꯦꯛꯁ ꯍꯦꯛ ꯂꯥꯛꯑꯕ, ꯅꯣꯏ ꯕꯨꯏꯅꯨꯁꯤꯡꯒꯤ ꯚꯤꯗꯤꯑꯣ ꯃꯌꯥꯝꯗꯣ, ꯅꯦꯀꯦꯠꯇ ꯂꯩꯕ ꯃꯌꯥꯝꯗꯣ ꯑꯩ ꯊꯥꯒꯠꯀꯅꯤ, ꯈꯪꯉꯨꯀꯣ꯫ ꯍꯧꯖꯤꯛ ꯑꯩꯈꯣꯏ ꯅꯥꯒꯥ ꯂꯤꯗꯔꯅ ꯋꯥꯔꯅꯤꯡ ꯄꯤꯈ꯭ꯔꯦ, ꯅꯥꯒꯥꯒꯤ ꯂꯝꯗ ꯆꯪꯒꯅꯨ ꯍꯥꯏꯅ꯫ ꯆꯪꯒꯗꯤ ꯅꯈꯣꯏꯒꯤ ꯔꯤꯛꯁꯅꯤꯀꯣ, ꯅꯣꯏ ꯁꯤꯔꯗꯤ꯫ ꯑꯩꯈꯣꯏꯅ ꯗꯤꯐꯦꯟ ꯇꯧꯔꯗꯤ ꯅꯣꯏ ꯁꯤꯔꯗꯤ ꯑꯗꯨ ꯅꯈꯣꯏꯒꯤ ꯔꯦꯁꯄꯣꯟꯁꯤꯕꯤꯂꯤꯇꯤꯅꯤ꯫ ꯑꯩꯈꯣꯏꯒꯤ ꯂꯝꯗ ꯂꯥꯛꯀꯅꯨ꯫ ꯉꯝꯃꯗꯤ ꯂꯥꯛꯑꯣ, ꯉꯝꯗ꯭ꯔꯗꯤ ꯂꯥꯛꯀꯅꯨꯕ꯫ ꯂꯥꯟ ꯇꯧꯕ ꯍꯩꯇ꯭ꯔꯗꯤ ꯂꯥꯛꯀꯅꯨ꯫ ꯑꯃꯨꯛ ꯁꯤꯔꯒ ꯑꯩꯕꯨ ꯀꯟꯗꯦꯝ ꯇꯧꯔꯛꯀꯅꯦꯕ꯫ ꯍꯧꯖꯤꯛ ꯃꯤ ꯍꯥꯠꯄ ꯇꯔꯨꯛ, ꯃꯤ ꯇꯔꯨꯛ, ꯅꯥꯒꯥꯒꯤ ꯑꯩꯈꯣꯏ ꯃꯤ ꯇꯔꯨꯛ ꯍꯥꯠꯈꯤꯕꯗꯣ ꯍꯧꯖꯤꯛ ꯐꯥꯎ ꯁꯔꯀꯥꯔꯁꯤꯅ ꯍꯥꯠꯈꯤꯕ ꯃꯤ ꯃꯌꯥꯝꯗꯣ ꯍꯧꯖꯤꯛ ꯐꯥꯎ ꯐꯥꯕ ꯉꯝꯗ꯭ꯔꯤꯁꯦ ꯀꯔꯤꯒꯤꯅꯣꯕ ꯈꯦꯝꯆꯥꯟꯅ ꯇꯧꯔꯤꯁꯦ, ꯃꯅꯤꯄꯨꯔ ꯁꯔꯀꯥꯔꯅ ꯇꯧꯔꯤꯁꯦ? ꯌꯥꯝ ꯏ ꯀꯥꯏꯀꯣ ꯑꯁꯦꯡꯕ꯫ ꯃꯅꯤꯄꯨꯔ ꯁꯔꯀꯥꯔꯁꯤꯕꯨ ꯑꯆꯨꯝꯕꯗ ꯄꯥꯝꯗꯕ꯭ꯔꯕ? ꯍꯥ? ꯚꯣꯠ ꯂꯥꯛꯑꯗꯤ ꯃꯆꯤꯟꯗ ꯑꯃꯨꯛ ꯊꯨꯝꯒꯅꯤꯅꯦ, ꯍꯥ? ꯂꯤꯗꯔ ꯑꯃ ꯑꯣꯏꯅ ꯅꯣꯏꯁꯦ ꯏꯀꯥꯏꯅꯤꯡꯉꯥꯏꯅꯦ, ꯈꯦꯝꯆꯥꯟ꯫ ꯍꯧꯖꯤꯛ ꯐꯥꯎꯕ ꯃꯅꯤꯄꯨꯔ ꯃꯤ ꯍꯥꯠꯂꯒ ꯃꯤ ꯈꯨꯍꯥꯠꯇꯨꯁꯨ ꯃꯤꯅ ꯌꯦꯡꯕꯗ ꯅꯨꯡꯉꯥꯏꯔꯣꯏꯗꯕ ꯀꯣ, ꯊꯃꯣꯏ ꯁꯣꯛꯄ, ꯀꯤꯅꯤꯡꯉꯥꯏ ꯑꯃ ꯃꯑꯣꯡꯗ ꯍꯥꯠꯄꯤꯔꯦ꯫ ꯍꯧꯖꯤꯛ ꯐꯥꯎꯕ ꯑꯩꯈꯣꯏ ꯖꯁꯇꯤꯁ ꯅꯤꯔꯒ ꯍꯧꯖꯤꯛ ꯐꯥꯎ ꯐꯪꯗꯦ꯫ ꯃꯗꯨꯗꯣ ꯀꯨꯀꯤꯒꯤ ꯂꯤꯗꯔꯗꯣ ꯑꯩꯈꯣꯏ ꯇꯛꯁꯜꯂꯒ ꯇꯧꯔꯗꯤ ꯑꯩꯈꯣꯏ ꯐꯪꯒꯅꯦꯕ꯫ ꯇꯧꯅꯤꯡꯗ꯭ꯔꯤꯁꯦ ꯀꯔꯤꯒꯤꯅꯣ ꯍꯥꯏꯕꯅ ꯃꯅꯤꯄꯨꯔ ꯁꯔꯀꯥꯔꯁꯤꯅ ꯆꯤꯟ ꯊꯤꯕꯅ ꯀꯔꯤ ꯀꯩꯗꯧꯅꯁꯨ ꯉꯝꯃꯣꯏ꯫ ꯃꯅꯤꯄꯨꯔ ꯁꯔꯀꯥꯔꯁꯨ ꯍꯥꯏꯖꯅꯤꯡꯉꯤ, ꯆꯤꯟ ꯊꯤꯕꯁꯦ ꯅꯣꯏ ꯀꯨꯏꯅ ꯆꯠꯄ ꯉꯝꯃꯣꯏ꯫ ꯏꯁꯣꯔ ꯂꯩꯕꯅꯤ, ꯀꯔꯃ ꯂꯩꯕꯅꯤ ꯍꯥꯏꯕꯁꯦ ꯃꯌꯥꯝ ꯈꯪꯕꯤꯌꯨꯀꯣ꯫ ꯁꯤꯃꯛꯇꯪꯗꯤ ꯑꯩꯈꯣꯏꯅ ꯇꯧꯕ ꯉꯝꯗ꯭ꯔꯁꯨ ꯏꯁꯣꯔ ꯂꯩꯌꯦꯕ, ꯑꯆꯨꯝ ꯑꯔꯥꯟ ꯈꯪꯕ ꯏꯁꯣꯔ ꯂꯩꯌꯦꯕꯀꯣ꯫ ꯁꯥꯎꯅꯤꯡꯕꯒꯤ ꯑꯩ ꯋꯥꯁꯦ ꯈꯔ ꯀꯟꯈ꯭ꯔꯦ꯫ ꯍꯣꯏ, ꯑꯩ ꯋꯥꯁꯦ ꯈꯔ ꯇꯥꯕꯗ ꯅꯨꯡꯉꯥꯏꯔꯣꯏ꯫ ꯁꯥꯎꯅꯤꯡꯉꯦꯕ ꯑꯩꯁꯦ꯫ ꯀꯨꯀꯤ ꯃꯇꯧꯁꯤꯒ ꯃꯅꯤꯄꯨꯔ ꯁꯔꯀꯥꯔꯁꯦ ꯃꯔꯣꯜ ꯑꯃ ꯅꯨꯄꯥ ꯊꯣꯛꯇꯕ ꯂꯤꯗꯔ ꯑꯃ ꯑꯣꯏꯕꯗ ꯏꯀꯥꯏꯅꯤꯡꯉꯥꯏ, ꯏꯀꯥꯏꯅꯤꯡꯉꯥꯏꯅꯦꯕ ꯅꯣꯏ ꯇꯧꯔꯤꯁꯦ꯫ ꯃꯅꯤꯄꯨꯔ CMꯅ ꯆꯥꯎꯕ꯭ꯔꯥ, ꯅꯦꯝꯆꯥ ꯀꯤꯞꯖꯦꯟꯅ ꯆꯥꯎꯕ꯭ꯔꯥ? ꯍꯧꯖꯤꯛꯀꯤ ꯃꯑꯣꯡꯁꯤꯗꯤ ꯅꯦꯝꯆꯥ ꯀꯤꯞꯖꯦꯟꯗꯒꯤ ꯍꯦꯟꯅ, ꯈꯦꯝꯆꯥꯟꯗꯒꯤ ꯍꯦꯟꯅ ꯅꯦꯝꯆꯥ ꯀꯤꯞꯖꯦꯟꯅ ꯄꯋꯥꯔ ꯂꯩꯈ꯭ꯔꯦꯕꯀꯣ꯫ ꯁꯤ ꯃꯔꯝ ꯀꯔꯤꯒꯤꯅꯣꯕ? ꯁꯤ ꯇꯧꯔꯤꯕ ꯃꯌꯥꯝꯁꯦ ꯁꯔꯀꯥꯔ, ꯁꯦꯟꯇ꯭ꯔꯦꯜꯅꯅꯦ ꯃꯅꯤꯄꯨꯔꯁꯦ ꯊꯨꯒꯥꯏꯅꯕ ꯀꯣ, ꯀꯨꯀꯤ ꯃꯌꯥꯝꯗ ꯑꯥꯔꯝꯁ ꯄꯤꯔꯦ, ꯑꯥꯔꯃꯔ ꯃꯌꯥꯝ ꯀꯣ, ꯅꯣꯡꯃꯩ ꯐꯖ ꯐꯖꯕ ꯄꯤꯔꯦ꯫ ꯀꯨꯀꯤꯕꯨꯗꯤ ꯄꯨꯔꯒ ꯏꯁꯀꯣꯔꯠ ꯆꯠꯄ, ꯑꯩꯈꯣꯏ ꯅꯥꯒꯥ ꯍꯦꯛ ꯆꯪꯉꯒ ꯌꯥꯗꯕ, ꯁꯤꯕꯨ ꯀꯔꯤꯅꯣꯕ? ꯍꯥ? ꯃꯅꯤꯄꯨꯔ ꯁꯔꯀꯥꯔ ꯃꯌꯥꯝꯁꯨ ꯇꯥꯕꯤꯌꯨꯀꯣ, ꯑꯩ ꯑꯉꯥꯡꯅꯤꯀꯣ, ꯑꯩ ꯑꯁꯤꯒꯨꯝꯕ ꯋꯥꯍꯩꯁꯦ ꯑꯩ ꯍꯥꯏꯅꯤꯡꯗꯕꯅꯤ, ꯑꯗꯨꯕꯨ ꯃꯤ ꯀꯅꯥꯝꯇ ꯍꯥꯏꯕꯤꯗ꯭ꯔꯦ꯫ ꯅꯣꯏꯁꯦ ꯃꯤꯗꯤꯌꯥꯗ ꯎꯔꯝꯒꯅꯤ, ꯑꯩꯈꯣꯏꯅ ꯉꯥꯡꯕꯁꯦ ꯅꯈꯣꯏꯁꯨ ꯑꯩꯈꯣꯏꯒꯤ ꯄꯕ꯭ꯂꯤꯛ ꯈꯣꯜꯂꯥꯎꯁꯦ ꯇꯥꯕꯤꯌꯨ ꯍꯥꯏꯕ꯫ ꯀꯨꯀꯤꯕꯨ ꯅꯈꯣꯏꯅ ꯄ꯭ꯔꯣꯇꯦꯛ ꯇꯧꯕꯒꯨꯝꯅ ꯑꯩꯈꯣꯏꯕꯨꯁꯨ ꯄ꯭ꯔꯣꯇꯦꯛ ꯇꯧꯕꯤꯌꯣꯕ, ꯋꯤꯗꯥꯎꯠ ꯕꯥꯏꯁ꯫ ꯑꯆꯨꯝꯕꯗꯗꯤ ꯑꯩꯈꯣꯏꯗꯗꯤ ꯉꯥꯛꯄꯤꯌꯨ ꯀꯣ, ꯀꯨꯀꯤꯗꯁꯨ ꯉꯥꯛꯄꯤꯌꯨ ꯑꯆꯨꯝꯕ ꯑꯣꯏꯔꯝꯃꯗꯤ꯫ ꯀꯨꯀꯤꯅ ꯆꯤꯟ ꯊꯤ ꯍꯥꯏꯕ ꯈꯪꯅ ꯈꯪꯅ ꯃꯤꯕꯨ ꯀꯛꯄ ꯉꯝꯕ ꯃꯈꯣꯏꯕꯨ ꯅꯣꯏꯅ ꯑꯁꯨꯃꯥꯏꯅ ꯉꯥꯛꯄꯤꯔꯤꯁꯦ ꯀꯔꯤꯅꯣ ꯍꯥꯏꯕꯅꯤꯗ꯫ ꯊꯃꯣꯏꯁꯦ ꯌꯥꯝ ꯅꯨꯡꯉꯥꯏꯇꯦꯀꯣ ꯃꯌꯥꯝ꯫ ꯑꯩ ꯉꯥꯡꯉꯔꯣꯏ, ꯑꯩꯅ ꯑꯗꯨꯝ ꯂꯩꯕꯅꯦ, ꯑꯗꯨꯕꯨ ꯑꯩ ꯏꯁꯥꯁꯨ ꯅꯨꯡꯉꯥꯏꯇꯦ, ꯍꯛꯆꯥꯡꯁꯨ ꯅꯨꯡꯉꯥꯏꯇꯦ, ꯑꯗꯨꯕꯨ ꯃꯅꯤꯄꯨꯔꯒꯤ ꯃꯑꯣꯡꯁꯦ, ꯁꯔꯀꯥꯔꯒꯤ ꯃꯑꯣꯡꯁꯦ ꯏ ꯀꯥꯏꯕ, ꯏ ꯀꯥꯏꯕ ꯉꯁꯤ ꯇꯧꯔꯤꯁꯦ꯫ ꯍꯧꯖꯤꯛꯁꯦ ꯑꯩꯈꯣꯏꯁꯦ ꯕ꯭ꯔꯦꯀꯤꯡ ꯄꯣꯏꯟ ꯌꯧꯔꯕꯅꯤ꯫ ꯄꯤꯁ ꯂꯩꯁꯦ ꯍꯥꯏꯅ ꯍꯥꯏꯔꯛꯑꯁꯨ ꯑꯩꯈꯣꯏ ꯌꯥꯔꯣꯏ꯫ ꯁꯤꯗ꯭ꯔꯤꯐꯥꯎ ꯀꯨꯀꯤꯁꯦ ꯃꯅꯤꯄꯨꯔꯗꯒꯤ ꯇꯥꯟꯊꯣꯛꯇ꯭ꯔꯤꯐꯥꯎ ꯑꯩꯈꯣꯏ ꯇꯣꯛꯑꯣꯏꯕ꯫ ꯍꯧꯖꯤꯛꯇꯤ ꯂꯤꯗꯔ ꯃꯌꯥꯝꯁꯨ ꯉꯥꯛꯄꯤꯕꯒꯤ ꯃꯇꯝꯗꯣ ꯍꯦꯟꯈ꯭ꯔꯦ, ꯃꯣꯏꯁꯨ ꯁꯥꯎꯈ꯭ꯔꯦ ꯀꯣ, ꯚꯣꯂꯨꯟꯇꯤꯌꯔ ꯃꯌꯥꯝꯁꯨ ꯁꯥꯎꯔꯦꯕ꯫ ꯑꯩꯈꯣꯏꯁꯨ ꯃꯤꯅꯤꯅ ꯉꯥꯛꯄꯤꯕꯁꯨ ꯃꯇꯝ ꯃꯇꯝ ꯃꯔꯝ ꯃꯔꯝ ꯂꯩꯀꯣ꯫ ꯃꯇꯝ ꯈꯨꯗꯤꯡꯃꯛꯇ ꯑꯩꯈꯣꯏ ꯉꯥꯛꯄꯤꯕ ꯌꯥꯗꯦꯕ꯫ ꯀꯨꯀꯤ ꯅꯨꯄꯤ ꯑꯃꯅ ꯍꯥꯏꯌꯦ, "ꯀꯨꯀꯤ ꯑꯩꯈꯣꯏꯕꯨ ꯉꯥꯛꯄꯤꯕ ꯉꯝꯗ꯭ꯔꯗꯤ ꯅꯣꯏ ꯁꯔꯀꯥꯔ ꯀꯥꯔꯣꯏ" ꯍꯥꯏꯌꯦ꯫ ꯍꯣꯏ, ꯀꯨꯀꯤꯕꯨ ꯉꯥꯛꯄꯤꯕ ꯁꯔꯨꯛꯇꯤꯅꯦ ꯑꯩ ꯃꯥꯏꯀꯣꯝ ꯆꯠꯀꯦ ꯀꯣ꯫ ꯀꯨꯀꯤꯕꯨ ꯉꯥꯛꯄꯤꯕ ꯁꯔꯨꯛꯄꯨꯗꯤꯅꯦ ꯑꯩ ꯍꯦꯜꯗ ꯆꯠꯀꯦꯕ꯫ ꯅꯪꯁꯨ ꯍꯦꯜꯗ ꯂꯥꯛꯀꯗꯕ, ꯑꯩꯒ ꯂꯥꯛꯀꯗꯕ, ꯈꯪꯉꯕ? ꯑꯩꯒꯤ ꯏꯅ ꯆꯦꯜꯂꯤꯉꯩꯁꯤꯅꯦ, ꯑꯩꯒꯤ ꯍꯛꯆꯥꯡꯁꯦ ꯏꯅ ꯆꯦꯜꯂꯤꯉꯩ ꯐꯥꯎꯗꯤ ꯀꯨꯀꯤ ꯍꯥꯏꯕꯁꯦ ꯑꯩ ꯉꯥꯛꯄꯤꯕ ꯉꯝꯃꯣꯏꯕ꯫ ꯃꯥꯏꯀꯨꯝ ꯆꯠꯂꯁꯨ ꯆꯠꯀꯅꯤ, ꯅꯪꯁꯨ ꯂꯥꯛꯀꯅꯤ ꯑꯩꯒ ꯍꯦꯜꯗ꯫ ꯅꯣꯏꯕꯨ ꯉꯥꯛꯄꯤꯕ ꯁꯔꯨꯛꯄꯨꯗꯤꯅꯦ꯫ ꯁꯤ ꯈꯪꯉꯨꯀꯣ꯫ ꯅꯪ ꯑꯩ ꯍꯦꯛ ꯊꯦꯡꯅꯔꯕ, ꯅꯪꯅ ꯉꯝꯃꯗꯤ ꯑꯩ ꯁꯤꯒꯗꯕ, ꯑꯩꯅ ꯉꯝꯃꯗꯤ ꯅꯪ ꯁꯤꯒꯗꯕ꯫ ꯑꯩꯈꯣꯏ ꯂꯝꯗ ꯆꯪꯂꯛꯀꯅꯨ ꯀꯣ꯫ ꯑꯩꯈꯣꯏꯁꯨ ꯍꯧꯖꯤꯛ ꯁꯥꯎꯔꯦꯕ꯫ ꯌꯨꯝ ꯃꯩ ꯊꯥꯕꯗꯣ ꯇꯧ ꯇꯧ꯫ ꯅꯣꯏꯅ ꯈꯪꯗꯕ, ꯅꯣꯏꯅ ꯈꯟꯕ ꯃꯄꯥꯟꯗ ꯇꯧꯔꯛꯀꯗꯕꯁꯤ ꯌꯦꯡꯉꯨꯀꯣ꯫ ꯅꯥꯒꯥ ꯃꯩꯇꯩꯁꯦ ꯀꯔꯝꯕ ꯃꯤꯅꯣ ꯍꯥꯏꯕ ꯑꯩꯈꯣꯏ ꯎꯠꯀꯦꯕ꯫ ꯅꯥꯒꯥ ꯍꯥꯏꯕ ꯃꯤꯁꯦ ꯍꯦꯗ ꯍꯟꯇꯔꯅꯤ, ꯈꯪꯉꯕ? ꯑꯩꯈꯣꯏꯁꯦ ꯁꯥꯎ ꯁꯥꯎꯗꯅ ꯑꯩꯈꯣꯏ ꯇꯨꯃꯤꯟ ꯂꯩꯊꯣꯛꯄꯁꯦ, ꯑꯩꯈꯣꯏꯅ ꯍꯦꯛ ꯁꯥꯎꯗꯤꯅꯦ, ꯑꯩꯈꯣꯏꯁꯦ ꯍꯦꯗ ꯍꯟꯇꯔꯅꯤ꯫ ꯅꯥꯒꯥꯁꯦ ꯀꯔꯝꯕ ꯃꯤꯅꯣ, ꯀꯔꯝꯕ ꯏ ꯆꯦꯟꯕꯅꯣ ꯍꯥꯏꯁꯦ ꯑꯩꯈꯣꯏ ꯇꯥꯛꯀꯦꯕ ꯀꯨꯀꯤꯗ꯫ ꯅꯣꯏ ꯒ꯭ꯌꯥꯟ ꯇꯥꯔꯛꯀꯅꯤ꯫ ꯅꯣꯏ ꯒ꯭ꯌꯥꯟ ꯇꯥꯔꯛꯄ ꯃꯇꯝꯗꯗꯤ ꯊꯦꯡꯈ꯭ꯔꯅꯤꯀꯣ꯫ ꯅꯣꯏ ꯇꯨꯝꯈ꯭ꯔꯅꯦꯕ꯫ ꯁꯤ ꯃꯇꯥꯡ ꯍꯧꯖꯤꯛ ꯃꯤꯗꯤꯌꯥꯗ ꯂꯥꯛ ꯅꯣꯡꯃꯩ ꯃꯆꯥ ꯄꯥꯏꯔꯒ ꯍꯨ ꯍꯥ ꯇꯧꯕꯗꯣ ꯇꯧ ꯇꯧ꯫ ꯅꯣꯏꯅ ꯑꯆꯨꯝꯕ ꯇꯧꯗꯕꯗꯣ, ꯆꯤꯟ ꯊꯤꯕꯗꯣ, ꯀꯨꯀꯤ ꯊꯥꯗꯧ ꯀꯨꯀꯤ ꯍꯥꯠꯂꯒ ꯑꯩꯈꯣꯏ ꯅꯥꯒꯥꯗ ꯕ꯭ꯂꯦꯝ ꯄꯤꯕ ꯀꯣ꯫ ꯅꯈꯣꯏꯅ ꯃꯤ ꯇꯔꯨꯛ ꯍꯥꯠꯄꯗꯣ ꯅꯈꯣꯏꯅ ꯍꯥꯠꯄꯅꯤ ꯍꯥꯏꯅ ꯅꯣꯏꯒꯤ ꯂꯤꯗꯔ ꯃꯔꯤꯅ ꯄ꯭ꯔꯦꯁ ꯀꯟꯐꯔꯦꯟꯁꯇ ꯂꯥꯛꯑꯒ ꯂꯥꯏꯚ ꯚꯤꯗꯤꯑꯣꯗ ꯊꯥꯒꯠꯄ ꯐꯥꯎ ꯅꯣꯏ ꯆꯤꯟ ꯊꯤꯕ, ꯑꯩꯈꯣꯏꯅ ꯍꯥꯠꯄ ꯅꯠꯇꯦ, ꯑꯔꯥꯝꯕꯥꯏ ꯇꯦꯡꯒꯣꯜꯅ ꯍꯥꯠꯄꯅꯤ ꯍꯥꯏꯅ ꯍꯥꯏꯕ ꯉꯝꯕ ꯀꯣ꯫ ꯑꯩꯈꯣꯏ ꯀꯅꯥꯁꯨ ꯃꯤ ꯐꯥꯠꯇꯦ ꯍꯥꯏꯕ ꯆꯤꯟ ꯊꯤꯕ ꯉꯝꯕ ꯅꯈꯣꯏꯁꯦ, ꯅꯃꯥ ꯅꯄꯥꯗ ꯐꯥꯎ ꯅꯣꯏ ꯆꯤꯟ ꯊꯤꯔꯝꯒꯅꯦꯕ, ꯏꯁꯣꯔꯗ ꯐꯥꯎ ꯅꯣꯏ ꯆꯤꯟ ꯊꯤꯔꯝꯒꯅꯦꯕ꯫ ꯑꯗꯨꯒꯨꯝꯕ ꯃꯤꯅ ꯅꯪ ꯀꯪꯁꯤ ꯁꯤꯒꯅꯤ, ꯂꯝꯁꯤ ꯁꯤꯒꯅꯦꯕ, ꯈꯪꯉꯕ? ꯂꯥꯟ ꯃꯔꯛꯁꯤꯗꯅꯦ, ꯑꯆꯨꯝꯕꯗꯣ ꯇꯧ ꯀꯣ꯫ ꯑꯔꯣꯏꯕꯗ ꯑꯩꯈꯣꯏ ꯅꯥꯒꯥꯒꯤ ꯂꯝ ꯆꯪꯂꯛꯀꯅꯨ꯫ ꯑꯩꯈꯣꯏꯅ ꯗꯤꯐꯦꯟ ꯇꯧꯔꯗꯤ ꯅꯣꯏ ꯉꯥꯛꯄ ꯉꯝꯃꯣꯏꯕ꯫ ꯑꯗꯨꯅ ꯋꯥ ꯉꯥꯡꯕꯗꯅꯦ, ꯆꯤꯟ ꯊꯤꯕꯗ ꯇꯧꯒꯅꯨ꯫ ꯊꯥꯗꯧ ꯑꯣꯏꯒꯦꯔꯥ, ꯄꯥꯏꯇꯦ ꯑꯣꯏꯒꯦꯔꯥ, ꯀꯨꯀꯤꯗ ꯂꯩꯅꯤꯡꯗꯦ ꯍꯥꯏꯔꯗꯤ ꯂꯧꯕꯤꯒꯅꯨꯕ, ꯇꯥꯟꯊꯣꯛꯑꯣ꯫ ꯅꯣꯏꯒꯤ ꯑꯝꯕ꯭ꯔꯦꯂꯥꯗ ꯃꯣꯏ ꯄꯥꯝꯗꯦꯕ, ꯅꯔꯝ ꯆꯠꯇꯨꯅ ꯅꯣꯏ ꯃꯤ ꯍꯥꯠꯄ ꯁꯍꯤꯡ ꯆꯥꯕꯅꯤꯅꯀꯣ꯫ ꯑꯁꯤꯅꯤ ꯀꯨꯀꯤꯅ ꯍꯧꯖꯤꯛ ꯇꯧꯔꯤꯕꯁꯦ꯫ ꯍꯧꯖꯤꯛꯇꯤ ꯅꯈꯣꯏꯒꯤ ꯆꯤꯟ ꯊꯤꯕꯁꯦ ꯃꯤꯗꯤꯌꯥ ꯈꯨꯗꯤꯡꯗ ꯀꯨꯀꯤꯅ ꯇꯧꯕ ꯈꯨꯗꯤꯡꯃꯛꯁꯦ ꯍꯧꯖꯤꯛꯇꯤ ꯑꯦꯛꯁꯄꯣꯖ ꯇꯧꯈ꯭ꯔꯦꯀꯣ꯫ ꯅꯣꯏ ꯀꯨꯀꯤ ꯃꯁꯦꯟꯁꯨ ꯑꯦꯛꯁꯄꯣꯖ ꯇꯧꯕ ꯍꯧꯔꯦ꯫ ꯑꯆꯨꯝꯕ ꯇꯧꯗ꯭ꯔꯗꯤ ꯁꯨꯃꯥꯏꯅ ꯇꯧꯒꯅꯦꯕ꯫ ꯑꯔꯣꯏꯕꯗ ꯅꯣꯏ ꯑꯩꯈꯣꯏꯒꯤ ꯈꯣꯡꯗ ꯇꯥꯔꯒꯅꯦ ꯅꯣꯏ ꯈꯣꯏꯔꯝꯒꯅꯤ ꯑꯩꯈꯣꯏꯕꯨ꯫ ꯑꯩꯅ ꯍꯥꯏꯕꯁꯦ ꯅꯣꯏ ꯇꯥꯅꯤꯡꯉꯣꯏꯀꯣ꯫ ꯃꯇꯝꯗꯣ ꯂꯥꯛꯀꯅꯦꯕ, ꯑꯩꯈꯣꯏꯒꯤ ꯈꯣꯡꯗ ꯇꯥꯔꯒ ꯅꯣꯏ ꯈꯣꯏꯔꯝꯒꯅꯦꯕ ꯑꯩꯈꯣꯏꯕꯨ꯫ ꯑꯔꯣꯏꯕꯗ ꯁꯤ ꯃꯇꯥꯡ ꯁꯣꯏꯗ꯭ꯔꯕꯅꯤ꯫ ꯌꯦꯡꯉꯨꯀꯣ, ꯃꯩꯇꯩ ꯅꯥꯒꯥ ꯑꯩꯈꯣꯏꯕꯨ ꯅꯣꯏ ꯑꯩꯈꯣꯏꯒꯤ ꯈꯣꯡꯗꯅꯦ ꯅꯤꯜ ꯗꯥꯎꯟ ꯇꯧꯔꯒ ꯅꯪ ꯉꯥꯛꯄꯤꯌꯨ ꯍꯥꯏꯅ ꯅꯪ ꯍꯥꯏꯕ ꯃꯇꯝ ꯂꯥꯛꯀꯅꯤ ꯀꯨꯀꯤꯁꯥ꯫ ꯑꯗꯨ ꯃꯇꯝꯗ ꯉꯥꯏꯃꯤꯟꯅꯁꯤ꯫ In the meantime, Stay home, stay safe, save lives. ꯊꯣꯛꯀꯅꯨꯕ ꯀꯣ, ꯊꯣꯛꯀꯅꯨ꯫ ꯅꯣꯏ ꯂꯥꯟ ꯆꯠꯂꯦ, ꯅꯣꯏ ꯁꯤꯌꯦꯕ꯫ Stay home, save lives ꯀꯣ, ꯀꯨꯀꯤ ꯁꯥ ꯈꯪꯉꯦꯀꯣ? ꯊꯣꯛꯀꯅꯨꯕ꯫ ꯅꯄꯨꯟꯁꯤ ꯃꯥꯡꯅꯕꯅꯦ꯫ ꯅꯣꯡꯃꯩ ꯀꯥꯞꯄꯁꯨ ꯍꯩꯇꯕ꯫ ꯁꯤꯗ "Come attack us, amen" ꯀ ꯍꯥꯏꯕꯅꯤꯅꯦ꯫ ꯑꯃꯦꯟꯗꯣ ꯃꯇꯥꯡ ꯆꯥꯗꯦꯕ, ꯈꯪꯉꯕ, ꯇꯥ ꯆꯨꯄꯥ? ꯀꯣꯃꯦꯟꯗ ꯄꯤꯅꯤꯡꯉꯁꯨ ꯅꯃꯥꯏꯗꯣ ꯎꯠꯂꯣꯕꯀꯣ꯫ ꯀꯣꯃꯦꯟ ꯄꯤꯅꯤꯡꯉꯁꯨ ꯅꯃꯥꯏꯗꯣ ꯎꯠꯂꯨ, ꯅꯃꯥꯏꯗꯣ ꯁꯣ ꯇꯧ꯫ ꯑꯩꯁꯨ ꯌꯦꯡꯒꯦꯕ꯫ ꯑꯩꯕꯨ ꯁꯛꯇꯤ ꯁꯛꯇꯤ ꯀꯥꯞꯂꯨ, ꯅꯁꯛꯇꯣ ꯌꯦꯡꯒꯦꯕ꯫ ꯅꯪꯒꯤ ꯄ꯭ꯔꯣꯐꯥꯏꯜ ꯍꯥꯞꯄ ꯉꯝꯗꯕ ꯅꯈꯣꯏꯁꯦ ꯁꯛꯊꯤ ꯍꯥꯏꯕ ꯇꯥꯛꯄꯅꯦꯕꯀꯣ꯫ ꯑꯩ ꯍꯥꯏꯅꯤꯡꯗꯦꯕ꯫ ꯁꯛꯀꯤ ꯃꯇꯥꯡꯗꯁꯨ ꯋꯥ ꯌꯥꯝ ꯉꯥꯡꯒꯅꯨ, ꯕꯣꯏꯅꯣ꯫ ꯄ꯭ꯔꯤꯁꯤꯂꯥ ꯍꯥꯏꯕ ꯅꯨꯄꯤꯁꯤꯀꯣ, ꯄ꯭ꯔꯤꯁꯤꯂꯥ ꯍꯥꯏꯕ ꯅꯨꯄꯤꯁꯦ ꯃꯀ꯭ꯔꯪꯁꯤ ꯌꯥꯝ ꯄꯥꯝꯃꯦꯕ꯫ ꯀꯣꯃꯦꯟ ꯈꯨꯗꯤꯡ ꯃꯀ꯭ꯔꯪ, ꯃꯀ꯭ꯔꯪ ꯍꯥꯏꯕꯀꯣ꯫ ꯅꯪꯁꯦ ꯃꯀ꯭ꯔꯪ ꯄꯥꯝꯕ ꯂꯥꯛꯑꯣꯅꯦ꯫ ꯅꯪꯒꯤ ꯃꯀ꯭ꯔꯪꯗ ꯃꯣꯔꯣꯛ ꯃꯦꯠꯂꯒ ꯊꯤꯟꯒꯦꯅꯦ, ꯍꯥ? ꯏꯀꯥꯏ ꯈꯪꯕ ꯅꯨꯄꯤ ꯅꯪꯅ ꯑꯩꯕꯨ ꯃꯀ꯭ꯔꯪ ꯍꯥꯏꯕ ꯌꯥꯕ꯭ꯔꯣ? ꯁꯤꯗ ꯂꯥꯛꯑꯣꯗꯅ꯫ ꯅꯪꯒꯤ ꯃꯀ꯭ꯔꯪꯗꯨꯗ ꯉꯥꯔꯤꯒ ꯃꯣꯔꯣꯛ ꯃꯦꯠꯂꯒ ꯊꯤꯟꯒꯦꯅꯦ ꯊꯥꯡꯅ, ꯍꯥ? ꯀꯩꯅꯣꯗꯤꯕꯤ? ꯁꯛꯇꯥꯅꯤꯅ ꯀꯨꯀꯤꯁꯦꯀꯣ, ꯇꯜꯂꯦ꯫